ชื่อทางทะเลเฮ้ยเปลี่ยนเลยLeibang mayam! Torbo bos ka ito lahat chit biro! Aja, kaya kesta! Iwan siya na! Yo! Mayam la piyo! Mati ka piyo! Yo! Yo! La piyo mayam! Mayam ki mati! Nigeria! Mayam! 好啲啊，好似開咗。ꯑꯩꯈꯣꯏꯒꯤ ꯌꯨꯝ ꯆꯪꯖꯒꯦ ꯍꯥꯏꯕ ꯃꯇꯝꯗ ꯁꯦꯀ꯭ꯌꯨꯔꯤꯇꯤ ꯐꯣꯔꯁꯁꯤꯡꯅ ꯇꯦꯔꯔꯤꯁ ꯀꯥꯞꯇꯅ ꯃꯣꯛꯕꯣꯝ ꯀꯥꯞꯇꯅ ꯇꯧꯔꯒ ꯇꯛꯈꯥꯏꯅ ꯍꯣꯠꯅꯕ ꯃꯇꯝꯗ IDPꯁꯤꯡꯅ ꯁꯥꯎꯔꯒ ꯇꯨꯃꯤꯟꯅ ꯂꯩꯔꯤꯕ ꯑꯥꯎꯠꯄꯣꯁ ꯈꯪꯗꯦ ꯑꯃ ꯈꯪꯗꯦ ꯂꯣꯏ ꯊꯨꯒꯥꯏꯕꯒꯤ ꯃꯃꯤꯅꯤ